ꯊꯧꯔꯝ ꯇꯥꯕꯤꯔꯤꯕꯁꯤꯡꯕꯨ ꯑꯍꯥꯟꯕꯃꯛꯇꯗ ꯗꯥꯏꯃꯟ ꯀ꯭ꯋꯤꯖ ꯊꯧꯔꯝ ꯑꯁꯤꯗ ꯑꯗꯣꯝꯕꯨ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯗꯥꯏꯃꯟ ꯀ꯭ꯋꯤꯖ ꯊꯧꯔꯝ ꯑꯁꯤ ꯃꯅꯤꯄꯨꯔ ꯌꯨꯅꯤꯚꯔꯁꯤꯇꯤꯒ ꯈꯨꯠꯁꯝꯅꯔꯒ ꯁꯟꯗꯣꯛꯆꯕ ꯊꯧꯔꯝꯅꯤ꯫ ꯊꯧꯔꯝ ꯑꯁꯤꯗ ꯑꯗꯣꯝꯁꯨ ꯁꯔꯨꯛ ꯌꯥꯕꯤꯌꯨ꯫ ꯊꯧꯔꯝ ꯑꯁꯤꯒꯤ ꯂꯩꯇꯦꯡ ꯑꯗꯣꯝꯅ ꯍꯥꯞꯄꯤꯌꯨ꯫ ꯍꯧꯖꯤꯛ ꯑꯍꯥꯟꯕꯗ ꯃꯃꯥꯡꯒꯤ ꯏꯄꯤꯁꯣꯗ ꯑꯗꯨꯗ ꯊꯝꯖꯈꯤꯕ ꯋꯥꯍꯪ ꯑꯃꯗꯤ ꯄꯥꯎꯈꯨꯝꯁꯤꯡ ꯍꯥꯟꯅ ꯈꯪꯃꯤꯟꯅꯁꯤ꯫ ꯃꯁꯤꯒꯤ ꯃꯇꯨꯡꯗ ꯊꯝꯖꯈꯤꯕ ꯋꯥꯍꯪꯁꯤꯡ ꯑꯁꯤꯒꯤ ꯑꯆꯨꯝꯕ ꯄꯥꯎꯈꯨꯝ ꯀꯅꯥ ꯀꯅꯥꯅ ꯆꯨꯝꯅ ꯄꯤꯕꯤꯔꯛꯏ ꯍꯥꯏꯕꯗꯨ ꯃꯌꯥꯝ ꯄꯨꯟꯅ ꯈꯪꯃꯤꯟꯅꯁꯤ꯫ ꯃꯃꯥꯡꯗ ꯊꯝꯖꯈꯤꯕ ꯑꯍꯥꯟꯕ ꯋꯥꯍꯪꯗ, ꯏꯟꯗꯤꯌꯟ ꯀꯟꯁꯇꯤꯇ꯭ꯌꯨꯁꯟꯗ ꯕꯖꯦꯠ ꯍꯥꯏꯕ ꯋꯥꯍꯩꯁꯤ ꯌꯥꯎꯗꯦ꯫ ꯕꯖꯦꯠꯄꯨ ꯃꯍꯨꯠ ꯁꯤꯟꯕ ꯋꯥꯍꯩꯁꯤꯡꯗꯨ ꯀꯔꯤꯅꯣ? ꯋꯥꯍꯪ ꯑꯁꯤꯒꯤ ꯑꯆꯨꯝꯕ ꯄꯥꯎꯈꯨꯝꯅ ꯑꯦꯅꯨꯋꯦꯜ ꯐꯥꯏꯅꯥꯟꯁꯤꯌꯦꯜ ꯁ꯭ꯇꯦꯠꯃꯦꯟꯠ꯫ ꯑꯅꯤꯁꯨꯕ ꯋꯥꯍꯪꯗ, ꯑꯅꯤꯁꯨꯕ ꯂꯥꯟꯖꯥꯎ ꯃꯅꯨꯡꯗ ꯃꯅꯤꯄꯨꯔꯗ ꯏꯟꯗꯤꯌꯟ ꯅꯦꯁꯅꯦꯜ ꯑꯥꯔꯃꯤ, INAꯒꯤ ꯍꯦꯗꯀ꯭ꯋꯥꯔꯇꯔ ꯑꯁꯤ ꯐ꯭ꯔꯤꯗꯝ ꯐꯥꯏꯇꯔ ꯑꯃꯒꯤ ꯌꯨꯝꯗ ꯑꯣꯏꯈꯤ꯫ ꯃꯤꯁꯛ ꯑꯗꯨ ꯀꯅꯥꯅꯣ? ꯋꯥꯍꯪ ꯑꯁꯤꯒꯤ ꯑꯆꯨꯝꯕ ꯄꯥꯎꯈꯨꯝꯅ ꯍꯦꯃꯥꯝ ꯅꯤꯂꯃꯅꯤ꯫ ꯑꯍꯨꯝꯁꯨꯕ ꯋꯥꯍꯪꯗ, ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯑꯁꯤ ꯃꯍꯥꯔꯥꯖꯥ ꯕꯨꯙꯆꯟꯗ꯭ꯔꯅ ꯀꯔꯝꯕ ꯆꯍꯤꯒꯤ ꯀꯔꯤ ꯅꯨꯃꯤꯠꯇ ꯍꯧꯗꯣꯛꯈꯤꯕꯒꯦ? ꯋꯥꯍꯪ ꯑꯁꯤꯒꯤ ꯑꯆꯨꯝꯕ ꯄꯥꯎꯈꯨꯝꯅ 18 ꯑꯣꯛꯇꯣꯕꯔ 1948꯫ ꯍꯧꯖꯤꯛ ꯃꯃꯥꯡꯒꯤ ꯏꯄꯤꯁꯣꯗꯇ ꯊꯝꯖꯈꯤꯕ ꯋꯥꯍꯪ ꯑꯃꯗꯤ ꯄꯥꯎꯈꯨꯝꯁꯤꯡ ꯄꯨꯟꯅ ꯈꯪꯃꯤꯟꯅꯈ꯭ꯔꯦ꯫ ꯃꯁꯤꯒꯤ ꯃꯈꯥ ꯇꯥꯔꯛꯄꯗ ꯑꯃꯨꯛ ꯂꯧꯈꯠꯆꯔꯤ꯫ ꯊꯝꯖꯈꯤꯕ ꯋꯥꯍꯪꯁꯤꯡ ꯑꯁꯤꯒꯤ ꯑꯆꯨꯝꯕ ꯄꯥꯎꯈꯨꯝ ꯀꯅꯥ ꯀꯅꯥꯅ ꯆꯨꯝꯅ ꯄꯤꯕꯤꯔꯛꯏ ꯍꯥꯏꯕꯗꯨ ꯃꯌꯥꯝ ꯄꯨꯟꯅ ꯑꯃꯨꯛ ꯈꯪꯃꯤꯟꯅꯁꯤ꯫ ꯍꯧꯖꯤꯛ ꯑꯍꯥꯟꯕꯗ ꯊꯝꯖꯈꯤꯕ ꯋꯥꯍꯪ ꯑꯍꯨꯝ ꯑꯗꯨꯒꯤ ꯃꯅꯨꯡꯗ ꯋꯥꯍꯪ ꯑꯅꯤ ꯐꯥꯎꯕꯒꯤ ꯑꯆꯨꯝꯕ ꯄꯥꯎꯈꯨꯝ ꯀꯅꯥ ꯀꯅꯥꯅ ꯆꯨꯝꯅ ꯄꯤꯕꯤꯔꯛꯏ ꯍꯥꯏꯕꯗꯨ ꯍꯥꯟꯅ ꯑꯃꯨꯛꯇꯪ ꯈꯪꯃꯤꯟꯅꯁꯤ꯫ ꯊꯝꯖꯔꯤꯕ ꯋꯥꯍꯪ ꯑꯍꯨꯝꯃꯛꯀꯤ ꯃꯅꯨꯡꯗ ꯑꯍꯥꯟꯕ ꯑꯃꯗꯤ ꯑꯍꯨꯝꯁꯨꯕ ꯋꯥꯍꯪꯒꯤ ꯄꯥꯎꯈꯨꯝ ꯆꯨꯝꯅ ꯄꯤꯕꯤꯔꯛꯈꯤꯕ ꯃꯤꯑꯣꯏꯁꯤꯡꯗꯤ ꯈꯥꯉꯕꯣꯛ ꯈꯨꯂꯥꯛꯄꯝ ꯃꯃꯥꯡ ꯂꯩꯀꯥꯏ ꯄꯥꯔꯠ 1ꯗꯒꯤ ꯂꯤꯂꯥꯟꯗꯥ ꯎꯁꯝ, ꯁꯃꯔꯥꯝꯗꯒꯤ ꯕꯤꯗ꯭ꯌꯥꯄꯇꯤ ꯅꯤꯡꯊꯧꯖꯝ, ꯀꯛꯆꯤꯡꯗꯒꯤ ꯑꯔꯨꯟ ꯀꯨꯃꯥꯔ ꯈꯦꯇ꯭ꯔꯤ, ꯆꯉꯥꯏꯌꯨꯝꯐꯝ ꯅꯤꯌꯔ ꯏꯗꯤꯒꯥꯗꯒꯤ MD ꯐꯖꯨꯔ ꯔꯍꯃꯟ, ꯆꯉꯥꯏꯌꯨꯝꯐꯝ ꯅꯤꯌꯔ ꯏꯗꯤꯒꯥꯗꯒꯤ ꯃꯨꯍꯝꯃꯗ ꯇꯖꯨꯗꯤꯟ, ꯎꯂꯧ ꯑꯋꯥꯡ ꯂꯩꯀꯥꯏꯗꯒꯤ ꯀꯦꯅꯥꯅꯟꯗ ꯂꯥꯏꯔꯦꯟꯖꯝ, ꯈꯥꯉꯕꯣꯛ ꯃꯌꯥꯏ ꯂꯩꯀꯥꯏ ꯂꯥꯏꯂꯝ ꯊꯣꯛꯄꯝꯗꯒꯤ ꯊꯣꯛꯁꯣꯝ ꯀꯤꯁꯟ ꯁꯤꯡ, ꯆꯉꯥꯏꯌꯨꯝꯐꯝ ꯏꯗꯤꯒꯥ ꯃꯅꯥꯛꯇꯒꯤ ꯁꯨꯍꯥꯅꯥ, ꯁꯣꯔꯥ ꯃꯃꯥꯡ ꯂꯩꯀꯥꯏꯗꯒꯤ ꯑꯕꯗꯨꯜ ꯁꯂꯥꯝ, ꯋꯥꯡꯖꯤꯡ SK ꯂꯩꯀꯥꯏꯗꯒꯤ ꯈꯨꯟꯗ꯭ꯔꯥꯛꯄꯝ ꯕꯤꯟꯗꯤꯌꯥ, ꯋꯥꯡꯖꯤꯡ SK ꯂꯩꯀꯥꯏꯗꯒꯤ ꯁꯔꯖꯨꯕꯂꯥ ꯈꯨꯟꯗ꯭ꯔꯥꯛꯄꯝ ꯍꯥꯏꯔꯤꯕ ꯃꯤꯑꯣꯏꯁꯤꯡ ꯑꯁꯤꯅ ꯑꯍꯥꯟꯕ ꯑꯃꯗꯤ ꯑꯍꯨꯝꯁꯨꯕ ꯋꯥꯍꯪꯒꯤ ꯄꯥꯎꯈꯨꯝ ꯆꯨꯝꯅ ꯄꯤꯕꯤꯔꯛꯈꯤꯕ ꯃꯤꯑꯣꯏꯁꯤꯡꯅꯤ꯫ ꯍꯧꯖꯤꯛ ꯑꯔꯣꯏꯕꯗ ꯃꯃꯥꯡꯒꯤ ꯏꯄꯤꯁꯣꯗꯇ ꯊꯝꯖꯈꯤꯕ ꯋꯥꯍꯪ ꯈꯨꯗꯤꯡꯃꯛꯀꯤ ꯑꯆꯨꯝꯕ ꯄꯥꯎꯈꯨꯝ ꯄꯤꯕꯤꯔꯛꯈ꯭ꯔꯕ ꯊꯝꯖꯈꯤꯕ ꯏꯄꯤꯁꯣꯗ ꯑꯁꯤꯒꯤ ꯋꯤꯅꯔꯁꯤꯡ ꯑꯗꯨ ꯀꯅꯥ ꯀꯅꯥ ꯑꯣꯏꯔꯝꯒꯗꯒꯦ ꯍꯥꯏꯕꯗꯨ ꯃꯌꯥꯝ ꯄꯨꯟꯅ ꯑꯃꯨꯛꯇꯪ ꯈꯪꯃꯤꯟꯅꯁꯤ꯫ ꯗꯥꯏꯃꯟ ꯀ꯭ꯋꯤꯖꯀꯤ 46ꯁꯨꯕ ꯏꯄꯤꯁꯣꯗꯇ ꯊꯝꯖꯔꯤꯕ ꯋꯥꯍꯪ ꯑꯍꯨꯝꯃꯛꯀꯤ ꯄꯥꯎꯈꯨꯝ ꯄꯤꯕꯤꯔꯛꯈ꯭ꯔꯕ ꯋꯤꯅꯔ ꯑꯣꯏꯈ꯭ꯔꯕ ꯃꯤꯑꯣꯏꯁꯤꯡꯗꯤ ꯄꯧꯔꯥꯕꯤ ꯄꯨꯈ꯭ꯔꯤꯃꯄꯥꯜ, ꯏꯝꯐꯥꯜ ꯏꯁ ꯗꯤꯁꯇ꯭ꯔꯤꯛꯇꯒꯤ ꯅꯥꯎꯆꯥ ꯂꯥꯏꯈꯨꯔꯥꯝ, ꯆꯦꯔꯥꯄꯨꯔ ꯁꯂꯥꯃꯀꯣꯛ ꯆꯉꯥꯏꯌꯨꯝꯐꯝꯗꯒꯤ W Nazir, ꯆꯉꯥꯏꯌꯨꯝꯐꯝ ꯗꯥꯝ ꯃꯅꯥꯛꯇꯒꯤ PH ꯁꯖꯤꯗꯥ ꯁꯍꯥꯅꯤ, ꯐꯨꯕꯥꯂꯥ ꯇꯨꯔꯤꯁ ꯔꯣꯗꯇꯒꯤ ꯕꯤꯁꯣꯔꯖꯤꯠ ꯆꯕꯨꯡꯕꯝ, ꯆꯦꯔꯥꯄꯨꯔ ꯃꯊꯛ ꯂꯩꯀꯥꯏ ꯆꯉꯥꯏꯌꯨꯝꯐꯝꯗꯒꯤ W ꯇꯧꯍꯤꯗ ꯑꯍꯃꯗ, ꯃꯣꯏꯔꯥꯡ ꯁꯟꯊꯣꯡ ꯑꯋꯥꯡꯗꯒꯤ ꯇꯣꯏꯖꯝ ꯑꯣꯡꯕꯤ ꯁꯨꯅꯤꯕꯂꯥ ꯂꯩꯃ, ꯁꯦꯛꯃꯥꯏꯖꯤꯟ ꯃꯃꯥꯡ ꯂꯩꯀꯥꯏꯗꯒꯤ ꯗꯅꯕꯤꯔ ꯍꯨꯏꯗ꯭ꯔꯣꯝ, ꯁꯒꯣꯜꯕꯟ ꯇꯦꯔꯥꯗꯒꯤ ꯁꯣꯃꯦꯟꯗ꯭ꯔꯣ ꯑꯣꯏꯅꯥꯝ, ꯏꯔꯣꯡ ꯆꯦꯁꯥꯕꯗꯒꯤ MD Anas ꯕꯣꯒꯤ, ꯒꯣꯂꯥꯄꯇꯤ ꯃꯅꯤꯡ ꯂꯩꯀꯥꯏꯗꯒꯤ ꯑꯁꯃꯥ ꯅꯤꯁꯥ, ꯋꯥꯡꯖꯤꯡ ꯂꯝꯗꯤꯡ ATM ꯃꯅꯥꯛꯇꯒꯤ ꯃꯣꯅꯤꯀꯥ ꯑꯔꯥꯝꯕꯝ, ꯔꯥꯏꯖꯤꯡ ꯁꯟ ꯗ꯭ꯔꯦꯁꯦꯁ ꯊꯥꯡꯃꯩꯕꯟ ꯊꯥꯎ ꯀꯝꯄ꯭ꯂꯦꯛꯁꯇꯒꯤ ꯊꯤꯌꯥꯝ ꯔꯥꯖꯦꯟꯗ꯭ꯔ ꯂꯨꯋꯥꯡ, ꯕꯤꯁꯅꯨꯄꯨꯔꯗꯒꯤ ꯄꯨꯔꯅꯤꯃꯥ ꯀꯣꯟꯊꯧꯖꯝ, ꯁꯂꯨꯡꯐꯝ ꯋꯥꯔꯗ ꯅꯝꯕꯔ 5ꯇꯒꯤ ꯍꯨꯏꯔꯦꯝ ꯁꯔꯠꯆꯟꯗ꯭ꯔ, ꯂꯣꯏꯅꯅ ꯀꯣꯝꯅꯥꯎꯗꯒꯤ ꯖꯤꯇꯦꯟ ꯇꯣꯡꯕ꯭ꯔꯝ꯫ ꯍꯥꯏꯔꯤꯕ ꯃꯤꯑꯣꯏꯁꯤꯡ ꯑꯁꯤꯅ ꯗꯥꯏꯃꯟ ꯀ꯭ꯋꯤꯖꯀꯤ 46ꯁꯨꯕ ꯏꯄꯤꯁꯣꯗꯇ ꯊꯝꯖꯔꯤꯕ ꯋꯥꯍꯪ ꯑꯍꯨꯝꯃꯛꯀꯤ ꯄꯥꯎꯈꯨꯝ ꯆꯨꯝꯅ ꯄꯤꯕꯤꯔꯛꯈ꯭ꯔꯕ ꯃꯤꯑꯣꯏꯁꯤꯡꯅꯤ꯫ ꯊꯧꯔꯝ ꯑꯁꯤꯕꯨ ꯁꯔꯨꯛ ꯌꯥꯕꯤꯔꯛꯈꯤꯕꯁꯤꯡꯕꯨ ꯍꯥꯏꯅꯤꯡꯉꯥꯏ ꯂꯩꯇꯅ ꯊꯥꯒꯠꯆꯕ ꯐꯣꯡꯗꯣꯛꯆꯔꯤ꯫ ꯃꯈꯥ ꯇꯥꯔꯛꯄ ꯏꯄꯤꯁꯣꯗꯁꯤꯡꯗꯁꯨ ꯑꯗꯨꯃꯛ ꯂꯦꯞꯄ ꯂꯩꯇꯅ ꯁꯔꯨꯛ ꯌꯥꯕꯤꯔꯛꯎ꯫ ꯍꯧꯖꯤꯛ ꯊꯧꯔꯝꯒꯤ ꯃꯈꯥ ꯆꯠꯊꯖꯔꯛꯄꯗ ꯗꯥꯏꯃꯟ ꯀ꯭ꯋꯤꯖꯀꯤ 47ꯁꯨꯕ ꯏꯄꯤꯁꯣꯗ ꯑꯃꯨꯛ ꯂꯧꯈꯠꯆꯔꯤ꯫ ꯗꯥꯏꯃꯟ ꯀ꯭ꯋꯤꯖ ꯊꯧꯔꯝ ꯑꯁꯤ ꯃꯅꯤꯄꯨꯔ ꯌꯨꯅꯤꯚꯔꯁꯤꯇꯤꯒ ꯈꯨꯠꯁꯝꯅꯔꯒ ꯁꯟꯗꯣꯛꯆꯕ ꯊꯧꯔꯝꯅꯤ꯫ ꯊꯧꯔꯝ ꯑꯁꯤꯗ ꯑꯗꯣꯝꯁꯨ ꯁꯔꯨꯛ ꯌꯥꯕꯤꯌꯨ꯫ ꯊꯧꯔꯝ ꯑꯁꯤꯒꯤ ꯂꯩꯇꯦꯡ ꯑꯗꯣꯝꯅ ꯍꯥꯞꯄꯤꯌꯨ꯫ 47ꯁꯨꯕ ꯏꯄꯤꯁꯣꯗꯇ ꯊꯝꯖꯔꯤꯕ ꯋꯥꯍꯪ ꯑꯍꯨꯝꯃꯛꯀꯤ ꯃꯅꯨꯡꯗ ꯑꯍꯥꯟꯕ ꯋꯥꯍꯪꯗ, 21 ꯁꯦꯞꯇꯦꯝꯕꯔ 1949ꯗ ꯃꯅꯤꯄꯨꯔꯒꯤ ꯅꯤꯡꯊꯧ ꯃꯍꯥꯔꯥꯖ ꯕꯨꯙꯆꯟꯗ꯭ꯔꯅ ꯃꯔꯖꯔ ꯑꯦꯒ꯭ꯔꯤꯃꯦꯟꯠ ꯁꯥꯏꯟ ꯇꯧꯈꯤꯕ ꯁꯤꯂꯣꯡꯒꯤ ꯑꯀꯛꯅꯕ ꯃꯐꯝ ꯑꯣꯐꯤꯁ ꯑꯗꯨ ꯀꯔꯤ ꯀꯧꯕꯒꯦ? ꯑꯅꯤꯁꯨꯕ ꯋꯥꯍꯪꯗ, ꯑꯁꯥꯝ ꯔꯥꯏꯐꯜꯁꯅ ꯂꯧꯁꯤꯟꯗꯨꯅ ꯂꯩꯔꯝꯕ ꯀꯪꯂꯥ ꯐꯣꯔꯠ ꯏꯟꯗꯤꯌꯥ ꯒꯚꯔꯟꯃꯦꯟꯠꯅ ꯃꯅꯤꯄꯨꯔ ꯃꯤꯌꯥꯝꯗ ꯀꯔꯝꯕ ꯆꯍꯤꯗ ꯈꯨꯠꯁꯤꯟꯅꯈꯤꯕꯒꯦ? ꯑꯍꯨꯝꯁꯨꯕ ꯑꯔꯣꯏꯕ ꯋꯥꯍꯪꯗ, 1729, 1729ꯗ ꯅꯤꯡꯊꯧ ꯄꯥꯝꯍꯩꯕ ꯑꯃꯗꯤ ꯃꯍꯥꯛꯀꯤ ꯇꯨꯡꯖꯦꯜꯂꯣꯏ ꯀꯌꯥꯒ ꯂꯤꯂꯣꯡꯗ ꯏꯝꯐꯥꯜ ꯇꯨꯔꯦꯜꯒꯤ ꯏꯁꯤꯡꯗ ꯂꯨꯞꯇꯨꯅ ꯍꯤꯟꯗꯨ ꯂꯥꯏꯅꯤꯡ ꯂꯧꯈꯤ꯫ ꯊꯧꯔꯝ ꯑꯗꯨꯕꯨ ꯄꯨꯋꯥꯔꯤꯗ ꯀꯔꯤ ꯍꯥꯏꯅ ꯈꯪꯅꯕꯒꯦ? ꯋꯥꯍꯪ ꯑꯁꯤ ꯑꯃꯨꯛꯀ ꯍꯟꯅ ꯅꯤꯡꯁꯤꯡꯖꯔꯤ꯫ 1729 ꯍꯥꯏꯕꯗꯤ 1729ꯗ ꯅꯤꯡꯊꯧ ꯄꯥꯝꯍꯩꯕ ꯑꯃꯗꯤ ꯃꯍꯥꯛꯀꯤ ꯇꯨꯡꯖꯦꯜꯂꯣꯏ ꯀꯌꯥꯒ ꯂꯤꯂꯣꯡꯗ ꯏꯝꯐꯥꯜ ꯇꯨꯔꯦꯜꯒꯤ ꯏꯁꯤꯡꯗ ꯂꯨꯞꯇꯨꯅ ꯍꯤꯟꯗꯨ ꯂꯥꯏꯅꯤꯡ ꯂꯧꯈꯤ꯫ ꯊꯧꯔꯝ ꯑꯗꯨꯕꯨ ꯄꯨꯋꯥꯔꯤꯗ ꯀꯔꯤ ꯍꯥꯏꯅ ꯈꯪꯅꯕꯒꯦ? ꯊꯝꯖꯈꯤꯕ ꯋꯥꯍꯪꯁꯤꯡ ꯑꯁꯤꯅ ꯉꯁꯤꯒꯤ ꯑꯣꯏꯅ ꯂꯧꯈꯠꯆꯔꯤꯕ ꯏꯄꯤꯁꯣꯗ ꯑꯁꯤꯒꯤ ꯊꯝꯖꯔꯤꯕ ꯋꯥꯍꯪꯁꯤꯡꯅꯤ꯫ ꯋꯥꯍꯪꯁꯤꯡ ꯑꯁꯤꯒꯤ ꯑꯆꯨꯝꯕ ꯄꯥꯎꯈꯨꯝ ꯊꯦꯡꯂꯕꯗ ꯑꯦꯄ꯭ꯔꯤꯜꯒꯤ ꯗꯦꯠ 5, ꯏꯔꯥꯏ ꯅꯨꯃꯤꯠ ꯐꯥꯎꯕꯒꯤ ꯃꯅꯨꯡꯗ ꯑꯩꯈꯣꯏꯒꯤ ꯂꯩꯖꯔꯤꯕ ꯃꯣꯕꯥꯏꯜ ꯅꯝꯕꯔ 8119872713꯫ ꯑꯃꯨꯛꯀ ꯍꯟꯅ ꯅꯤꯡꯁꯤꯡꯖꯔꯤ, 8119872713꯫ ꯅꯝꯕꯔ ꯑꯁꯤꯒꯤ ꯈꯨꯠꯊꯥꯡꯗ SMS ꯑꯣꯏꯅ ꯌꯧꯍꯟꯕꯤꯔꯛꯎ, ꯅꯠꯇ꯭ꯔꯒꯅ ꯑꯩꯈꯣꯏꯒꯤ ꯏꯃꯦꯜ ꯑꯦꯗ꯭ꯔꯦꯁ diamondradiokhongjom@gmail.com ꯍꯥꯏꯔꯤꯕ ꯏꯃꯦꯜ ꯑꯁꯤꯒꯤ ꯈꯨꯠꯊꯥꯡꯗꯁꯨ ꯊꯝꯖꯔꯤꯕ ꯋꯥꯍꯪꯁꯤꯡ ꯑꯁꯤꯒꯤ ꯄꯥꯎꯈꯨꯝ ꯊꯥꯕꯤꯔꯛꯄ ꯌꯥꯒꯅꯤ꯫ ꯉꯁꯤꯒꯤ ꯑꯣꯏꯅꯗꯤ ꯗꯥꯏꯃꯟ ꯀ꯭ꯋꯤꯖꯀꯤ ꯉꯁꯤꯒꯤ ꯑꯣꯏꯅ ꯂꯧꯈꯠꯆꯔꯤꯕ ꯏꯄꯤꯁꯣꯗ ꯑꯁꯤ ꯃꯇꯥꯡ ꯑꯁꯤꯗ ꯂꯣꯏꯁꯤꯟꯖꯅꯕꯒꯤ ꯇꯥꯟꯖꯥ ꯂꯧꯖꯔꯤ꯫ ꯊꯧꯔꯝ ꯑꯁꯤꯕꯨ ꯁꯔꯨꯛ ꯌꯥꯕꯤꯔꯛꯈꯤꯕꯁꯤꯡ ꯑꯃꯗꯤ ꯊꯧꯔꯝ ꯑꯁꯤꯕꯨ ꯍꯧꯕꯗꯒꯤ ꯂꯣꯏꯕ ꯐꯥꯎꯕ ꯇꯥꯕꯤꯔꯤꯕꯁꯤꯡꯕꯨ ꯑꯃꯨꯛꯀ ꯍꯟꯅ ꯊꯥꯒꯠꯆꯕ ꯐꯣꯡꯗꯣꯛꯆꯔꯤ꯫ ꯃꯊꯪꯒꯤ ꯂꯥꯛꯀꯗꯧꯔꯤꯕ ꯅꯤꯡꯊꯧꯀꯥꯕ ꯅꯨꯃꯤꯠ ꯑꯁꯤꯗ ꯑꯅꯧꯕ ꯏꯄꯤꯁꯣꯗ ꯑꯃꯒ ꯑꯃꯨꯛ ꯁꯣꯏꯗꯅ ꯎꯅꯁꯤ꯫ ꯉꯁꯤꯒꯤ ꯑꯣꯏꯅꯗꯤ ꯊꯧꯔꯝ ꯇꯥꯕꯤꯔꯤꯕꯁꯤꯡꯕꯨ ꯑꯃꯨꯛꯀ ꯍꯟꯅ ꯈꯨꯔꯨꯝꯖꯔꯤ꯫ ꯈꯨꯔꯨꯝꯖꯔꯤ꯫